ꯑꯛꯕꯔ ꯑꯃꯁꯨꯡ ꯕꯤꯔꯕꯜꯒꯤ ꯑꯣꯏꯕ ꯋꯥꯔꯤ ꯃꯇꯦꯛ ꯑꯃ ꯇꯦꯟꯇꯛꯅ ꯂꯤꯖꯒꯦ꯫ ꯋꯥꯔꯤꯒꯤ ꯃꯃꯤꯡꯅ ꯏꯔꯥꯟꯒꯤ ꯀꯔꯕꯥꯔ ꯇꯧꯕ ꯅꯨꯄꯥ꯫ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯕꯁꯀ꯭ꯔꯥꯏꯕ ꯑꯃꯁꯨꯡ ꯁꯦꯌꯔ ꯇꯧꯕꯤꯌꯨ꯫ ꯅꯣꯡꯃ ꯍꯤꯃꯥꯟ ꯁꯤꯡ ꯀꯧꯕ ꯅꯨꯄꯥ ꯑꯃꯅ ꯅꯤꯡꯊꯧ ꯑꯛꯕꯔꯗ ꯁꯨꯝꯅ ꯇꯝꯂꯛꯈꯤ: "ꯏꯅꯤꯡꯊꯧ ꯏꯕꯨꯡꯉꯣ, ꯏꯔꯥꯟꯗꯒꯤꯅꯤ ꯍꯥꯏꯕ ꯂꯂꯣꯟꯕ ꯅꯨꯄꯥ ꯑꯃꯅ ꯅꯤꯡꯊꯧꯕꯨ ꯑꯃꯨꯛꯇꯪ ꯎꯅꯖꯒꯦ ꯍꯥꯏꯔꯤ, ꯆꯪꯍꯜꯂꯛꯎꯔꯥ?" ꯅꯤꯡꯊꯧꯅ ꯆꯪꯍꯜꯂꯛꯎ ꯆꯪꯍꯜꯂꯛꯎ꯫ ꯅꯨꯄꯥ ꯑꯃ ꯆꯪꯉꯛꯈꯤ꯫ ꯃꯍꯥꯛꯅ ꯍꯥꯏꯔꯛꯏ: "ꯅꯤꯡꯊꯧ, ꯑꯩꯒꯤ ꯃꯤꯡ ꯁꯝꯁꯦꯔ ꯀꯧꯖꯩ, ꯑꯩ ꯏꯔꯥꯟꯗꯒꯤ ꯂꯥꯛꯄꯅꯤ"꯫ ꯅꯤꯡꯊꯧꯅ: "ꯁꯝꯁꯦꯔ, ꯑꯩꯒꯤ ꯂꯝꯁꯤ ꯀꯝꯗꯧꯏ? ꯅꯨꯡꯉꯥꯏꯕ꯭ꯔꯥ? ꯍꯩꯅꯔꯤꯕ꯭ꯔꯥ?" ꯁꯝꯁꯦꯔꯅ ꯈꯨꯝꯂꯛꯏ: "ꯏꯅꯤꯡꯊꯧ ꯏꯕꯨꯡꯉꯣ, ꯉꯥꯛꯄꯤꯌꯨ꯫ ꯏꯅꯤꯡꯊꯧꯒꯤ ꯂꯝꯁꯤ ꯂꯥꯛꯆꯔꯨꯔꯕ ꯃꯇꯨꯡꯗ ꯑꯩꯅ ꯅꯨꯡꯉꯥꯏꯕꯗꯤ ꯂꯥꯏꯗꯅ ꯑꯩꯒꯤ ꯄꯣꯠ ꯀꯌꯥ ꯑꯃ ꯃꯥꯡꯗꯨꯅ ꯑꯃꯥꯡ ꯑꯇꯥ ꯊꯣꯛꯆꯔꯦ"꯫ ꯅꯤꯡꯊꯧꯅ: "ꯀꯔꯤ ꯍꯥꯏꯕ? ꯑꯃꯥꯡ ꯑꯇꯥ ꯊꯣꯛꯂꯦ ꯍꯥꯏꯕ? ꯑꯗꯨꯕꯨ ꯀꯝꯗꯧꯅ ꯊꯣꯛꯂꯤꯕꯅꯣ ꯍꯥꯏꯕꯗꯨ ꯑꯩꯉꯣꯟꯗ ꯇꯝꯃꯨ"꯫ "ꯏꯅꯤꯡꯊꯧ ꯏꯕꯨꯡꯉꯣ, ꯑꯩꯅ ꯃꯐꯝꯁꯤꯗ ꯀꯔꯕꯥꯔꯒꯤꯗꯃꯛ ꯂꯥꯛꯆꯕ ꯃꯇꯝꯗ ꯄꯨꯟꯅ ꯄꯩꯁꯥ 500ꯒꯤ ꯄꯣꯠꯆꯩ, ꯐꯤꯔꯣꯜ ꯈꯔ ꯑꯃꯁꯨꯡ ꯑꯩꯈꯣꯏꯒꯤ ꯂꯝꯒꯤ ꯈꯨꯠꯅ ꯁꯥꯕ ꯄꯣꯠꯊꯣꯛ ꯈꯔ ꯄꯨꯖꯔꯛꯈꯤꯕꯅꯤ"꯫ ꯅꯤꯡꯊꯧꯅ: "ꯅꯪꯅ ꯄꯨꯔꯛꯄ ꯄꯣꯠ ꯑꯗꯨꯒꯤ ꯃꯃꯜ ꯑꯗꯨ ꯃꯇꯤꯛ ꯆꯥꯅ ꯃꯐꯝꯁꯤꯗ ꯐꯪꯗ꯭ꯔꯦ ꯁꯤꯔꯥ? ꯑꯩꯒꯤ ꯂꯝꯒꯤ ꯀꯔꯕꯥꯔ ꯇꯧꯕ ꯃꯤꯁꯤꯡꯗꯤ ꯄꯣꯠ ꯌꯥꯝꯅ ꯃꯃꯜ ꯇꯥꯍꯟꯕ, ꯂꯥꯛꯊꯨꯕ ꯍꯩꯕꯅꯤ"꯫ ꯑꯗꯨꯗ ꯅꯨꯄꯥꯗꯨꯅ ꯍꯥꯏꯔꯛꯈꯤ: "ꯅꯠꯇꯦ ꯏꯅꯤꯡꯊꯧ, ꯑꯩꯒꯤ ꯋꯥꯔꯤꯁꯤꯗꯤ ꯑꯃꯅꯤ"꯫ ꯅꯤꯡꯊꯧꯅ: "ꯀꯔꯤ ꯅꯨꯡꯉꯥꯏꯇꯕ ꯊꯧꯗꯣꯛ ꯊꯣꯛꯈꯤꯕ ꯂꯩ? ꯑꯩꯉꯣꯟꯗ ꯁꯦꯡꯅ ꯇꯝꯃꯨ"꯫ ꯅꯨꯄꯥꯗꯨꯅ: "ꯏꯅꯤꯡꯊꯧ, ꯑꯩꯅ ꯏꯔꯥꯟꯗꯒꯤ ꯃꯐꯝꯁꯤ ꯇꯥꯟꯅ ꯂꯥꯛꯆꯕ ꯃꯇꯝꯗ ꯂꯝꯕꯤꯗ ꯏꯅꯤꯡꯊꯧꯒꯤ ꯂꯝꯗꯝ ꯑꯁꯤꯗꯒꯤ ꯅꯨꯄꯥ ꯑꯃꯈꯛ ꯊꯦꯡꯅꯈꯤ꯫ ꯃꯍꯥꯛꯁꯨ ꯀꯔꯕꯥꯔ ꯆꯠꯄꯅꯤ꯫ ꯃꯍꯥꯛꯀꯤ ꯄꯣꯠ ꯈꯨꯗꯤꯡꯃꯛ ꯑꯗꯨ ꯌꯣꯟꯊꯣꯛꯂꯝꯂꯦ꯫ ꯑꯗꯨꯅ ꯃꯥꯒꯤ ꯍꯥꯡꯂꯤꯕ ꯎꯠ ꯑꯗꯨꯗ ꯑꯩꯅ ꯄꯨꯔꯛꯏꯕ ꯄꯣꯠꯇꯨ ꯍꯥꯞꯄꯤꯒꯦ ꯍꯥꯏꯗꯨꯅ ꯃꯥꯒꯤ ꯎꯠ ꯑꯗꯨꯗ ꯑꯩꯒꯤ ꯄꯣꯠꯁꯤꯡꯗꯨ ꯍꯥꯞꯇꯨꯅ ꯄꯨꯔꯛꯈꯤꯕꯅꯤ꯫ ꯑꯩꯈꯣꯏꯕꯥꯅꯤ ꯑꯁꯨꯝꯅ ꯂꯥꯛꯃꯤꯟꯅꯈꯤ꯫ ꯃꯐꯝ ꯑꯁꯤ ꯌꯧꯔꯛꯄ ꯃꯇꯝꯗ ꯑꯩꯅ ꯑꯩꯒꯤ ꯄꯣꯠꯁꯤꯡꯗꯨ ꯂꯧꯖꯔꯒꯦ ꯍꯥꯏꯔꯨꯕ ꯃꯇꯝꯗ ꯃꯍꯥꯛꯅ ꯍꯟꯗꯨꯅ ꯄꯣꯠ ꯑꯗꯨ ꯃꯥꯒꯤ ꯑꯣꯏꯔꯕꯅꯤ, ꯄꯤꯔꯔꯣꯏ ꯍꯥꯏꯔꯛꯈꯤꯕꯅꯤ"꯫ ꯅꯤꯡꯊꯧꯅ ꯍꯥꯏꯔꯛꯏ: "ꯃꯐꯝ ꯑꯁꯤꯗ ꯄꯥꯜꯂꯤꯕ ꯅꯤꯡꯊꯧ ꯑꯃ ꯑꯣꯏꯅ ꯅꯉꯣꯟꯗ ꯊꯣꯛꯈ꯭ꯔꯤꯕ ꯊꯧꯗꯣꯛꯇꯨꯅ ꯑꯁꯦꯡꯕ ꯑꯣꯏꯔꯕꯗꯤ ꯑꯩꯒꯤ ꯌꯥꯝꯅ ꯏꯀꯥꯏꯅꯤꯡꯉꯥꯏꯅꯤ꯫ ꯑꯗꯨꯕꯨ ꯅꯪ ꯀꯔꯤꯝꯇ ꯋꯥꯔꯨꯅꯨ, ꯅꯪꯒꯤ ꯄꯣꯠ ꯑꯗꯨ ꯁꯣꯏꯗꯅ ꯑꯩꯅ ꯊꯤꯍꯟꯒꯅꯤ"꯫ ꯅꯤꯡꯊꯧꯅ ꯍꯪꯉꯛꯏ: "ꯅꯉꯣꯟꯗ ꯅꯝꯊꯥꯛ ꯇꯧꯔꯝꯕ ꯅꯨꯄꯥꯗꯨꯒꯤ ꯃꯃꯤꯡ ꯑꯃꯁꯨꯡ ꯂꯩꯐꯝ ꯈꯪꯉꯗꯤ ꯍꯥꯏꯌꯨ"꯫ ꯅꯨꯄꯥꯗꯨꯅ ꯍꯥꯏꯔꯛꯈꯤ: "ꯈꯪꯖꯩ ꯏꯅꯤꯡꯊꯧ, ꯃꯍꯥꯛꯀꯤ ꯃꯃꯤꯡ ꯗꯤꯂꯥꯕꯔ ꯀꯧꯕꯅꯤ, ꯑꯗꯨꯒ ꯃꯍꯥꯛꯀꯤ ꯂꯩꯐꯝꯁꯨ ꯑꯩ ꯈꯪꯖꯩ"꯫ ꯅꯤꯡꯊꯧꯅ ꯃꯥꯒꯤ ꯃꯅꯥꯏ ꯑꯃ ꯀꯧꯗꯨꯅ ꯍꯥꯏꯔꯛꯈꯤ: "ꯆꯠꯂꯨ, ꯁꯝꯁꯦꯔꯅ ꯍꯥꯏꯔꯤꯕ ꯃꯐꯝ ꯑꯗꯨ ꯇꯥꯟꯅ ꯆꯠꯇꯨꯅ ꯗꯤꯂꯥꯕꯔꯕꯨ ꯈꯨꯗꯛ ꯑꯁꯤꯗ ꯊꯨꯅ ꯄꯨꯗꯨꯅ ꯂꯥꯎ"꯫ ꯉꯥꯏꯍꯥꯛꯀꯤ ꯇꯨꯡꯗ ꯗꯤꯂꯥꯕꯔ ꯅꯤꯡꯊꯧ ꯀꯣꯅꯨꯡꯗ ꯌꯧꯔꯛꯂꯕ ꯃꯇꯨꯡꯗ ꯅꯤꯡꯊꯧꯅ ꯋꯥ ꯍꯪꯕ ꯍꯧꯔꯛꯈꯤ: "ꯗꯤꯂꯥꯕꯔ, ꯅꯪꯅ ꯅꯨꯄꯥ ꯑꯁꯤ ꯃꯁꯛ ꯈꯪꯕ꯭ꯔꯥ? ꯑꯝꯇꯪ ꯌꯦꯡꯉꯨ"꯫ ꯗꯤꯂꯥꯕꯔꯅ: "ꯍꯣꯏ, ꯈꯪꯖꯩ ꯅꯤꯡꯊꯧ, ꯃꯍꯥꯛ ꯑꯁꯤ ꯑꯩꯒ ꯂꯥꯛꯃꯤꯟꯅꯈꯤꯕ ꯁꯝꯁꯦꯔꯅꯤ"꯫ ꯅꯤꯡꯊꯧꯅ: "ꯂꯥꯞꯅ ꯂꯥꯛꯂꯤꯕ ꯃꯤꯑꯣꯏ ꯑꯁꯤꯕꯨ ꯅꯪꯅ ꯅꯝꯊꯥꯛ ꯇꯧꯕꯤ ꯍꯥꯏꯔꯤꯕꯗꯤ ꯀꯔꯤꯒꯤꯅꯣ"? ꯗꯤꯂꯥꯕꯔꯅ: "ꯏꯅꯤꯡꯊꯧ ꯏꯕꯨꯡꯉꯣ, ꯑꯩꯅ ꯃꯉꯣꯟꯗ ꯅꯝꯊꯥꯛ ꯇꯧꯖꯈꯤꯕ ꯑꯃꯠꯇ ꯂꯩꯇꯦ꯫ ꯑꯩꯅ ꯏꯔꯥꯟꯗ ꯃꯐꯝꯁꯤꯗꯒꯤ ꯑꯣꯏꯕ ꯄꯣꯠꯊꯣꯛ ꯈꯔ ꯄꯨꯖꯈꯤꯕꯅꯤ꯫ ꯌꯣꯜꯂꯕ ꯃꯇꯨꯡꯗ ꯑꯃꯨꯛ ꯏꯔꯥꯟꯒꯤ ꯑꯣꯏꯕ ꯄꯣꯠ ꯈꯔ ꯑꯃ ꯄꯨꯗꯨꯅ ꯂꯥꯛꯆꯕ ꯃꯇꯝꯗ ꯑꯩꯅ ꯂꯝꯕꯤꯗ ꯃꯍꯥꯛ ꯑꯁꯤ ꯊꯦꯡꯅꯈꯤꯕꯅꯤ꯫ ꯃꯍꯥꯛꯅ ꯑꯩꯈꯣꯏꯒꯤ ꯂꯝꯗꯝꯁꯤꯗ ꯂꯥꯛꯅꯤꯡꯏ, ꯑꯗꯨꯕꯨ ꯂꯝꯕꯤ ꯈꯪꯗꯦ ꯍꯥꯏꯗꯨꯅ ꯂꯩꯔꯝꯕꯗꯨ ꯊꯦꯡꯅꯕꯗ ꯑꯩꯅ ꯑꯩꯈꯣꯏꯕꯥꯅꯤ ꯄꯨꯟꯅ ꯂꯥꯛꯃꯤꯟꯅꯈꯤꯕꯅꯤ"꯫ ꯗꯤꯂꯥꯕꯔꯒꯤ ꯋꯥꯗꯨ ꯇꯥꯕꯗ ꯁꯝꯁꯦꯔꯅ ꯍꯥꯏꯔꯛꯈꯤ: "ꯏꯅꯤꯡꯊꯧ, ꯃꯥꯅ ꯍꯥꯏꯔꯤꯕ ꯈꯨꯗꯤꯡꯃꯛ ꯑꯁꯤ ꯁꯥꯖꯤꯟꯕ ꯁꯦꯝꯖꯤꯟꯕ ꯋꯥꯍꯩꯃꯛꯇꯅꯤ꯫ ꯑꯩꯅ ꯃꯍꯥꯛꯄꯨ ꯊꯦꯡꯅꯖꯈꯤꯕꯗꯤ ꯃꯍꯥꯛꯀꯤ ꯀꯔꯕꯥꯔ ꯇꯧꯅꯕ ꯄꯨꯔꯛꯄ ꯄꯩꯁꯥ ꯈꯔ ꯑꯗꯨ ꯃꯍꯥꯛꯅ ꯖꯨꯋꯥꯔ ꯁꯥꯟꯅꯔꯨꯕꯗ ꯂꯣꯏꯅꯃꯛ ꯃꯥꯡꯍꯧꯔꯦ꯫ ꯃꯌꯨꯝ ꯍꯟꯅꯕ ꯄꯩꯁꯥ ꯐꯥꯎꯕ ꯃꯉꯣꯟꯗ ꯌꯥꯎꯗ꯭ꯔꯦ ꯍꯥꯏꯗꯨꯅ ꯃꯥꯒꯤ ꯎꯠ ꯑꯗꯨꯗ ꯑꯩꯒꯤ ꯄꯣꯠꯆꯩ ꯈꯔ ꯑꯗꯨ ꯑꯍꯣꯡꯕ ꯃꯃꯜꯗ ꯍꯥꯞꯄꯤꯒꯦ ꯍꯥꯏꯗꯨꯅ ꯑꯩꯒꯤ ꯄꯣꯠ ꯈꯔ ꯑꯗꯨ ꯃꯉꯣꯟꯗ ꯍꯥꯞꯄꯛꯈꯤꯕꯅꯤ"꯫ ꯗꯤꯂꯥꯕꯔꯅ ꯑꯃꯨꯛ ꯍꯥꯏꯔꯛꯈꯤ: "ꯅꯠꯇꯦ ꯏꯅꯤꯡꯊꯧ, ꯃꯥꯅ ꯍꯥꯏꯖꯤꯜꯂꯤꯕ ꯈꯨꯗꯤꯡꯃꯛ ꯑꯁꯤ ꯑꯔꯥꯟꯕꯅꯤ"꯫ ꯅꯤꯡꯊꯧꯅ: "ꯅꯈꯣꯏ ꯑꯅꯤ ꯌꯦꯠꯅꯕ ꯇꯣꯛꯂꯣ꯫ ꯁꯝꯁꯦꯔ, ꯅꯪꯒꯤ ꯑꯁꯦꯡꯕ ꯄꯣꯠ ꯑꯗꯨ ꯃꯥꯡꯈꯤꯕ ꯑꯣꯏꯕ ꯇꯥꯔꯒꯗꯤ ꯄꯣꯠ ꯑꯗꯨ ꯎꯕꯗ ꯅꯪꯒꯤꯅꯤ ꯍꯥꯏꯕꯗꯨ ꯅꯪꯅ ꯈꯪꯐꯝ ꯊꯣꯛꯏ꯫ ꯅꯪꯒꯤ ꯄꯣꯠꯀ ꯂꯣꯏꯅꯅ ꯑꯩ ꯄꯣꯠ ꯈꯔ ꯅꯪꯒꯤ ꯃꯥꯡꯗ ꯎꯠꯀꯦ, ꯑꯗꯨꯒꯤ ꯃꯔꯛꯇꯨꯗꯒꯤ ꯅꯪꯒꯤ ꯑꯁꯦꯡꯕ ꯄꯣꯠꯇꯨ ꯈꯟꯗꯣꯛꯎ"꯫ ꯗꯤꯂꯥꯕꯔꯅ ꯍꯥꯏꯔꯛꯈꯤ: "ꯏꯅꯤꯡꯊꯧ, ꯄꯣꯠ ꯑꯗꯨ ꯃꯍꯥꯛꯅ ꯎꯕꯒ ꯁꯣꯏꯗꯅ ꯈꯪꯈꯤꯅꯤ, ꯃꯔꯝꯗꯤ ꯃꯍꯥꯛꯅ ꯑꯩꯒ ꯂꯝꯕꯤ ꯂꯥꯛꯃꯤꯟꯅꯕ ꯃꯇꯝꯗ ꯑꯩꯒꯤ ꯄꯣꯠ ꯑꯁꯤꯕꯨ ꯄꯥꯝꯖꯕꯒꯤ ꯃꯇꯧꯒꯨꯝ ꯎꯠꯈꯤ꯫ ꯄꯣꯠ ꯑꯁꯤꯕꯨ ꯃꯍꯥꯛꯅ ꯊꯋꯥꯏ ꯇꯥꯅꯁꯨ ꯌꯦꯡꯈꯤꯕꯅꯤ"꯫ ꯁꯝꯁꯦꯔꯅ ꯑꯃꯨꯛ ꯍꯥꯏꯔꯛꯈꯤ: "ꯏꯅꯤꯡꯊꯧ ꯏꯕꯨꯡꯉꯣ, ꯃꯍꯥꯛꯅ ꯍꯥꯏꯔꯤꯕ ꯈꯨꯗꯤꯡꯃꯛ ꯑꯁꯤ ꯑꯔꯥꯟꯕꯅꯤ꯫ ꯃꯍꯥꯛꯅꯅꯤ ꯑꯩꯒꯤ ꯄꯣꯠꯀꯤ ꯃꯔꯝꯗ ꯍꯪꯉꯛꯈꯤꯕꯗꯤ, ꯑꯗꯨꯗ ꯑꯩꯅ
ꯃꯉꯣꯟꯗ ꯑꯩꯒꯤ ꯄꯣꯠꯁꯤꯡꯁꯤ ꯎꯠꯈꯤꯕꯅꯤ꯫ ꯗꯤꯂꯥꯋꯔꯅ ꯏꯅꯤꯡꯊꯧ ꯃꯍꯥꯛꯀꯤ ꯋꯥꯁꯤ ꯇꯥꯕꯤꯔꯨꯅꯨ, ꯃꯍꯥꯛꯅ ꯍꯥꯏꯔꯤꯕ ꯈꯨꯗꯤꯡꯃꯛ ꯁꯦꯝꯖꯤꯟꯕꯃꯛꯇꯅꯤ꯫ ꯑꯩꯒꯤ ꯊꯕꯛ ꯇꯧꯅꯕ ꯂꯩꯕ ꯑꯩꯒ ꯆꯠꯃꯤꯟꯅꯈꯤꯕ ꯃꯤꯑꯣꯏꯗꯨꯗꯁꯨ ꯍꯪꯕꯤꯕ ꯌꯥꯒꯅꯤ꯫ ꯗꯤꯂꯥꯋꯔꯒꯤ ꯋꯥꯗꯨ ꯇꯥꯕꯗ ꯁꯝꯁꯦꯔꯅ ꯑꯃꯨꯛ ꯅꯤꯡꯊꯧꯗ ꯍꯥꯏꯔꯛꯈꯤ, ꯏꯅꯤꯡꯊꯧ, ꯃꯍꯥꯛ ꯑꯁꯤ ꯑꯣꯏꯗꯕ ꯃꯤꯑꯣꯏ ꯑꯃꯅꯤ, ꯃꯥꯒꯤ ꯂꯩꯔꯤꯕ ꯃꯤꯑꯣꯏ ꯑꯗꯨꯁꯨ ꯑꯣꯏꯗꯕ ꯉꯥꯡꯉꯛꯄ ꯌꯥꯏ꯫ ꯑꯩꯅ ꯃꯍꯥꯛꯅ ꯑꯩꯒꯤ ꯄꯣꯠ ꯑꯁꯤ ꯂꯧꯈꯤꯕꯅꯤ ꯍꯥꯏꯕꯒꯤ ꯁꯥꯈꯤ ꯑꯃꯇꯪ ꯄꯨꯊꯣꯛꯇꯨꯅ ꯎꯠꯄ ꯉꯝꯖꯗ꯭ꯔꯕꯁꯨ ꯑꯩꯅ ꯉꯥꯡꯖꯔꯤꯕ, ꯍꯥꯏꯖꯔꯤꯕ, ꯇꯝꯖꯔꯤꯕ ꯈꯨꯗꯤꯡꯃꯛꯁꯤꯗꯤ ꯑꯆꯨꯝꯕꯅꯤ, ꯑꯩꯕꯨ ꯊꯥꯖꯕꯤꯌꯨ꯫ ꯅꯤꯡꯊꯧꯅ ꯕꯤꯔꯕꯜꯗ ꯍꯥꯏꯔꯛꯈꯤ, ꯕꯤꯔꯕꯜ, ꯍꯧꯖꯤꯛꯇꯤ ꯃꯈꯣꯏꯒꯤ ꯋꯥꯌꯦꯜ ꯑꯁꯤ ꯅꯪ ꯅꯠꯇꯅ ꯀꯅꯥꯃꯠꯇꯅ ꯄꯨꯊꯣꯛꯄ ꯉꯝꯂꯔꯣꯏ꯫ ꯕꯤꯔꯕꯜꯅ, ꯍꯣꯏ ꯅꯤꯡꯊꯧ, ꯅꯅꯥꯏ ꯇꯧꯖꯒꯦ, ꯑꯗꯨꯕꯨ ꯅꯣꯡꯃ ꯅꯤꯅꯤꯇꯒꯤ ꯃꯇꯝꯗꯤ ꯄꯤꯕꯤꯌꯨ꯫ ꯅꯤꯡꯊꯧꯅ, ꯐꯔꯦ ꯕꯤꯔꯕꯜ, ꯅꯪꯅ ꯂꯧꯅꯤꯡꯂꯤꯕ ꯅꯣꯡꯃ ꯅꯤꯅꯤꯒꯤ ꯃꯇꯝ ꯑꯗꯨ ꯂꯧꯔꯣ, ꯑꯗꯨꯕꯨ ꯌꯥꯔꯤꯃꯈꯩꯗꯤ ꯋꯥ ꯑꯁꯤ ꯅꯪꯅ ꯈꯤꯇꯪ ꯊꯨꯅ ꯄꯨꯊꯣꯛꯅꯕꯗꯤ ꯍꯣꯠꯅꯧ꯫ ꯑꯗꯨꯒ ꯁꯝꯁꯦꯔ, ꯅꯪꯅ ꯑꯆꯨꯝ ꯑꯔꯥꯟ ꯑꯁꯤ ꯈꯪꯗ꯭ꯔꯤ ꯐꯥꯎꯕꯗꯤ ꯑꯩꯒꯤ ꯅꯤꯡꯊꯧ ꯀꯣꯅꯨꯡ ꯑꯁꯤꯗ ꯑꯇꯤꯊꯤ ꯑꯃ ꯑꯣꯏꯅ ꯂꯩꯒꯗꯕꯅꯤ꯫ ꯅꯪꯅ ꯈꯪꯒꯗꯕꯗꯤ ꯀꯣꯟꯅꯊꯪꯗ ꯅꯪ ꯅꯔꯥꯜ ꯂꯩꯔꯝꯕ ꯃꯤꯑꯣꯏ ꯑꯃ ꯑꯣꯏꯔꯝꯂꯕꯗꯤ ꯃꯇꯝ ꯈꯔꯒꯤ ꯅꯠꯇꯦ, ꯃꯇꯝ ꯁꯥꯡꯅ ꯃꯐꯝ ꯑꯁꯤꯗ ꯐꯥꯗꯣꯛ ꯑꯣꯏꯅ ꯂꯩꯒꯗꯕꯅꯤ꯫ ꯅꯤꯡꯊꯧꯅ ꯑꯃꯨꯛ ꯗꯤꯂꯥꯋꯔꯗ ꯍꯥꯏꯔꯛꯈꯤ, ꯗꯤꯂꯥꯋꯔ, ꯅꯪꯁꯨ ꯑꯆꯨꯝ ꯑꯔꯥꯟꯒꯤ ꯕꯤꯆꯥꯔ ꯑꯁꯤ ꯈꯪꯗ꯭ꯔꯤ ꯐꯥꯎꯕꯗꯤ ꯃꯐꯝ ꯑꯁꯤ ꯊꯥꯗꯣꯛꯇꯨꯅ ꯑꯇꯣꯞꯄ ꯃꯐꯝ ꯑꯃꯠꯇꯗ ꯆꯠꯄ ꯌꯥꯔꯣꯏ꯫ ꯗꯤꯂꯥꯋꯔꯅ, ꯈꯪꯖꯩ ꯅꯤꯡꯊꯧ, ꯑꯩꯅ ꯄꯣꯠꯇꯨ ꯂꯧꯔꯨꯗꯕꯅꯤꯅ ꯑꯩꯗꯤ ꯆꯠꯆꯔꯣꯏ꯫ ꯃꯊꯪꯒꯤ ꯅꯨꯃꯤꯠꯇ ꯅꯤꯡꯊꯧ ꯑꯛꯕꯔꯅ ꯕꯤꯔꯕꯜ ꯂꯥꯛꯄ ꯈꯧꯔꯥꯡꯅ ꯉꯥꯏꯈꯤ꯫ ꯕꯤꯔꯕꯜ ꯂꯥꯛꯈꯤ꯫ ꯅꯤꯡꯊꯧꯅ, ꯕꯤꯔꯕꯜ, ꯅꯪꯅ ꯄꯣꯠ ꯑꯗꯨ ꯑꯁꯦꯡꯕ ꯃꯄꯨ ꯀꯅꯥꯅꯣ ꯈꯪꯕ ꯉꯝꯂꯕ꯭ꯔꯥ? ꯕꯤꯔꯕꯜꯅ, ꯍꯣꯏ ꯅꯤꯡꯊꯧ, ꯉꯝꯖꯔꯦ꯫ ꯄꯣꯠꯇꯨꯒꯤ ꯑꯁꯦꯡꯕ ꯃꯄꯨꯗꯤ ꯁꯝꯁꯦꯔ ꯁꯤꯡꯅꯤ, ꯑꯗꯨꯒ ꯗꯤꯂꯥꯋꯔꯅ ꯍꯥꯏꯔꯤꯕ ꯋꯥ ꯈꯨꯗꯤꯡꯃꯛ ꯑꯗꯨꯅ ꯁꯥꯖꯤꯟꯕ ꯁꯦꯝꯖꯤꯟꯕ ꯉꯥꯛꯇꯅꯤ꯫ ꯕꯤꯔꯕꯜ, ꯅꯪꯒꯤ ꯋꯥꯗꯨꯕꯨ ꯁꯦꯡꯂꯕꯔꯥ? ꯗꯤꯂꯥꯋꯔꯗꯤ ꯏꯔꯥꯟ ꯆꯠꯊꯣꯛ ꯆꯠꯁꯤꯟ ꯇꯧꯒꯟꯕꯅꯤ, ꯃꯥꯒꯤ ꯑꯣꯏꯕ ꯗꯨꯀꯥꯟ ꯑꯃꯁꯨ ꯂꯩꯕꯅꯤꯀꯣ꯫ ꯀꯝꯗꯧꯅ ꯅꯪꯅ ꯋꯥꯗꯨ ꯈꯪꯉꯛꯈꯤꯕꯅꯣ ꯍꯥꯏꯕꯗꯨ ꯑꯩꯉꯣꯟꯗ ꯑꯃꯨꯛꯇꯪ ꯇꯝꯃꯨ꯫ ꯕꯤꯔꯕꯜꯅ, ꯏꯅꯤꯡꯊꯧ ꯏꯕꯨꯡꯉꯣ, ꯉꯔꯥꯡ ꯑꯩꯅ ꯃꯐꯝꯁꯤꯗꯒꯤ ꯍꯟꯖꯈ꯭ꯔꯕ ꯃꯇꯨꯡꯗ ꯗꯤꯂꯥꯋꯔꯒꯤ ꯗꯨꯀꯥꯟ ꯐꯝꯅꯕ ꯂꯩꯕ ꯃꯤꯑꯣꯏ ꯑꯗꯨꯅ ꯃꯥꯒꯤ ꯗꯨꯀꯥꯟ ꯑꯗꯨ ꯂꯣꯟꯁꯤꯜꯂꯕ ꯃꯇꯨꯡꯗ ꯆꯥ ꯊꯛꯅꯕꯅꯤ ꯍꯥꯏꯗꯨꯅ ꯃꯐꯝ ꯑꯃꯗ ꯐꯝꯃꯝꯃꯤ꯫ ꯑꯩ ꯑꯃꯁꯨꯡ ꯃꯥꯟꯁꯤꯡꯁꯨ ꯑꯔꯣꯠꯄ ꯁꯛꯇ ꯃꯥꯒꯤ ꯃꯇꯨꯡ ꯏꯟꯅꯗꯨꯅ ꯃꯥ ꯇꯥꯅꯕꯅꯤ ꯍꯥꯏꯗꯨꯅ ꯑꯁꯨꯝꯅ ꯋꯥꯔꯤ ꯁꯥꯏ꯫ ꯃꯔꯨꯞ, ꯑꯩ ꯑꯊꯨꯕ ꯃꯇꯝꯗ ꯏꯔꯥꯟꯒꯤ ꯑꯣꯏꯕ ꯐꯤꯔꯣꯜꯅꯆꯤꯡꯕ ꯈꯨꯠ ꯁꯥꯒꯤ ꯄꯣꯠꯊꯣꯛ ꯈꯔ ꯂꯩꯕ ꯄꯥꯝꯃꯤ꯫ ꯅꯪꯅ ꯑꯗꯨ ꯂꯩꯐꯝ ꯃꯐꯝ ꯈꯪꯂꯕꯗꯤ ꯑꯩꯉꯣꯟꯗ ꯈꯤꯇꯪ ꯇꯥꯛꯄꯤꯌꯨ꯫ ꯃꯥꯟꯁꯤꯡꯅ ꯑꯃꯨꯛ ꯈꯨꯝꯃꯛꯏ, ꯑꯩꯗꯤ ꯈꯪꯗꯦꯗ ꯑꯗꯨꯗꯤ ꯃꯔꯨꯞ꯫ ꯃꯈꯣꯏ ꯑꯅꯤꯅ ꯑꯗꯨꯝꯅ ꯋꯥꯔꯤ ꯀꯟꯅ ꯁꯥꯟꯅꯕꯗꯨ ꯇꯥꯕꯗ ꯗꯤꯂꯥꯋꯔꯒꯤ ꯗꯨꯀꯥꯟ ꯐꯝꯅꯕ ꯂꯩꯔꯤꯕ ꯃꯤꯑꯣꯏ ꯑꯗꯨꯅ ꯃꯈꯣꯏꯅ ꯉꯥꯡꯅꯔꯤꯕ ꯋꯥꯗꯨ ꯇꯥꯔꯗꯨꯅ ꯆꯪꯁꯤꯜꯂꯛꯏ, ꯑꯗꯨꯒ ꯍꯥꯏꯔꯛꯏ, ꯀꯩꯅꯣꯝꯇ ꯍꯥꯏꯖꯒꯦꯕ, ꯅꯈꯣꯏꯅ ꯍꯧꯖꯤꯛ ꯍꯥꯏꯕꯤꯈꯤꯕ ꯏꯔꯥꯟꯒꯤ ꯑꯣꯏꯕ ꯄꯣꯠ ꯆꯩ ꯈꯔ ꯄꯥꯝꯃꯤ ꯍꯥꯏꯕꯗꯨ ꯑꯗꯨꯒꯤ ꯂꯩꯐꯝ ꯑꯩ ꯈꯪꯖꯩ꯫ ꯑꯩ ꯏꯔꯥꯟꯒꯤ ꯑꯣꯏꯕ ꯄꯣꯠ ꯆꯩ ꯌꯣꯟꯕ ꯗꯨꯀꯥꯟ ꯑꯃꯗ ꯊꯕꯛ ꯇꯧꯖꯕ ꯃꯤꯑꯣꯏꯅꯤ꯫ ꯑꯗꯣꯝꯅ ꯄꯥꯝꯕꯤꯔꯤꯕ ꯈꯨꯗꯤꯡꯃꯛ ꯑꯗꯨ ꯑꯩꯈꯣꯏꯒꯤ ꯃꯍꯥꯖꯣꯟꯒꯤ ꯃꯅꯥꯛꯇ ꯉꯔꯥꯡꯇꯃꯛ ꯄꯨꯔꯛꯇꯨꯅ ꯂꯩꯍꯧꯏ, ꯌꯦꯡꯍꯟꯖꯒꯦ꯫ ꯅꯨꯄꯥ ꯑꯗꯨꯅ ꯑꯗꯨꯝꯅ ꯍꯥꯏꯕꯗꯨ ꯇꯥꯕꯗ ꯕꯤꯔꯕꯜ ꯑꯃꯁꯨꯡ ꯃꯍꯥꯛꯀꯤ ꯃꯔꯨꯞ ꯃꯥꯟꯁꯤꯡꯅ ꯍꯥꯏꯔꯛꯏ, ꯑꯁꯦꯡꯕꯒꯤꯔꯥ? ꯑꯗꯨꯗꯤ ꯑꯣꯟꯊꯣꯛꯅ ꯇꯥꯟ ꯆꯥꯟꯅꯈ꯭ꯔꯦꯗ, ꯅꯪꯅ ꯃꯐꯝꯗꯨꯗ ꯑꯩꯈꯣꯏꯕꯨ ꯑꯃꯨꯛꯇꯪ ꯄꯨꯗꯨꯅ ꯆꯠꯂꯨ, ꯑꯩꯈꯣꯏꯁꯨ ꯌꯦꯡꯅꯤꯡꯏ꯫ ꯁꯨꯝꯅ ꯃꯈꯣꯏ ꯗꯤꯂꯥꯋꯔꯒꯤ ꯃꯌꯨꯝ ꯇꯥꯟꯅ ꯂꯥꯛꯈꯤꯔꯝꯃꯤ꯫ ꯗꯤꯂꯥꯋꯔꯒꯤ ꯗꯨꯀꯥꯟ ꯐꯝꯂꯤꯕ ꯃꯤꯑꯣꯏ ꯑꯗꯨꯅ ꯆꯪꯁꯤꯜꯂꯗꯨꯅ ꯗꯤꯂꯥꯋꯔꯗ ꯑꯁꯨꯝꯅ ꯍꯥꯏꯈꯤ, ꯃꯍꯥꯖꯣꯟ, ꯑꯩꯅ ꯏꯔꯥꯟꯒꯤ ꯄꯣꯠ ꯆꯩ ꯄꯥꯝꯃꯤ ꯍꯥꯏꯗꯨꯅ ꯊꯤꯔꯛꯄ ꯃꯤꯑꯣꯏ ꯑꯅꯤꯈꯛ ꯄꯨꯖꯔꯛꯏ꯫ ꯃꯈꯣꯏꯅ ꯄꯣꯠ ꯑꯗꯨ ꯂꯩꯅꯤꯡꯕ ꯃꯥꯜꯂꯤ, ꯑꯃꯨꯛꯇꯪ ꯎꯅꯕꯤꯕ ꯌꯥꯔꯣꯏꯗ꯭ꯔꯥ ꯃꯈꯣꯏꯒ? ꯑꯁꯦꯡꯕꯔꯅꯦ ꯅꯪꯒꯤ ꯋꯥꯗꯨꯕ? ꯐꯔꯦ, ꯑꯗꯨ ꯑꯣꯏꯔꯕꯗꯤ ꯌꯥꯝ ꯊꯨꯅ ꯃꯈꯣꯏꯕꯨ ꯑꯩꯒꯤ ꯃꯅꯥꯛꯁꯤꯗ ꯊꯥꯖꯤꯜꯂꯛꯎ, ꯑꯩꯗꯤ ꯄꯣꯠ ꯑꯗꯨ ꯌꯣꯟꯅꯤꯡꯗꯨꯅ ꯂꯩꯔꯝꯂꯕꯅꯤ꯫ ꯁꯤꯒꯤ ꯇꯨꯡꯗ ꯕꯤꯔꯕꯜ ꯑꯃꯁꯨꯡ ꯃꯥꯟꯁꯤꯡꯅ ꯍꯥꯏꯈꯤ, ꯑꯗꯣꯝꯅ ꯏꯔꯥꯟꯒꯤ ꯄꯣꯠ ꯆꯩ ꯈꯔ ꯂꯩ ꯍꯥꯏꯕꯗꯨꯗ ꯑꯩꯈꯣꯏ ꯌꯦꯡꯕ ꯂꯥꯛꯆꯕꯅꯤ꯫ ꯑꯩꯈꯣꯏꯅ ꯊꯤꯖꯔꯛꯂꯤꯕ ꯄꯣꯠ ꯑꯗꯨꯃꯛ ꯑꯣꯏꯔꯝꯕ꯭ꯔꯥ ꯑꯣꯏꯔꯝꯗꯕ꯭ꯔꯥ ꯑꯩꯈꯣꯏꯒꯤ ꯑꯄꯥꯝ ꯄꯥꯝꯗꯕ ꯍꯥꯏꯕꯃꯁꯨ ꯂꯩꯕꯅꯤꯅ ꯑꯃꯨꯛꯇꯪ ꯄꯨꯊꯣꯛꯄꯤꯔꯛꯎ, ꯑꯩꯈꯣꯏ ꯄꯣꯠꯇꯨ ꯑꯃꯨꯛꯇꯪ ꯌꯦꯡꯖꯒꯦ꯫ ꯋꯥꯗꯨ ꯇꯥꯕꯗ ꯗꯤꯂꯥꯋꯔꯅ ꯃꯥꯒꯤ ꯂꯩꯔꯤꯕ ꯏꯔꯥꯟꯒꯤ ꯄꯣꯠ ꯆꯩ ꯈꯨꯗꯤꯡꯃꯛ ꯄꯨꯊꯣꯛꯇꯨꯅ ꯌꯦꯡꯍꯟꯈꯤ꯫ ꯉꯥꯏꯍꯥꯛ ꯌꯦꯡꯂꯕ ꯃꯇꯨꯡꯗ ꯃꯥꯟꯁꯤꯡ ꯍꯥꯏꯔꯤꯕ ꯕꯤꯔꯕꯜꯒꯤ ꯃꯃꯥꯟꯅꯕꯗꯨꯅ ꯍꯥꯏꯔꯛꯏ, ꯂꯩꯔꯤꯕ ꯄꯣꯠ ꯈꯨꯗꯤꯡꯃꯛ ꯑꯁꯤ ꯂꯧꯖꯕ ꯇꯥꯔꯕꯗꯤ ꯄꯣꯠ ꯑꯁꯤꯒꯤ ꯃꯃꯜ ꯀꯌꯥ ꯑꯣꯏꯕꯤꯒꯅꯤ ꯑꯃꯨꯛꯇꯪ ꯍꯥꯏꯕꯤꯔꯛꯎ꯫ ꯗꯤꯂꯥꯋꯔꯅ, ꯄꯨꯟꯅ ꯑꯄꯨꯟꯕꯗ ꯄꯩꯁా ꯃꯌꯦꯛ 1,000 ꯄꯤꯕꯤꯔꯝꯃꯨ꯫ ꯁꯤꯒꯤ ꯇꯨꯡꯗ ꯃꯥꯟꯁꯤꯡ ꯑꯃꯁꯨꯡ ꯕꯤꯔꯕꯜ ꯋꯥ ꯇꯥꯟꯅꯕꯒꯤ ꯃꯇꯧ ꯃꯈꯣꯏꯗ ꯎꯠꯈꯤ, ꯑꯗꯨꯒ ꯍꯥꯏꯔꯛꯏ, ꯑꯩꯈꯣꯏꯅ ꯌꯦꯡꯖꯕꯗ ꯄꯣꯠ ꯑꯁꯤ ꯀꯥ ꯍꯦꯟꯅ ꯐꯖꯕ, ꯑꯩꯈꯣꯏꯅ ꯄꯥꯝꯕ ꯍꯥꯏꯕꯗꯨꯃꯛꯇꯤ ꯊꯣꯛꯇ꯭ꯔꯦ, ꯑꯗꯨꯅ
पैसा 300 खक्तमक पीजगे हाइबबु याबिरोइद्रा दिलावरना मान हाइरम ममनदुदगी सटलाउना ताथोक्तुना लिसिंग अमदु यौबिद्रबसु 500 फौदी पीबियुदा बिरबल अमसुंग मानसिंगना खुमकी सिगी पोसिदा अपुनबदा पैसा 300 दगी हेना पीबा खोइ ngamjaroi अदोमने याबिद्रबदी अखोइ चचरगे अतोपा ममुग येंगजरुरगे वादु ताबदा नीलावरन हाइरई फरेसे अतोपदा येंगबिरुद्रबसु नखोइना हाइबा ममन अदुदा आई याजरगे बिरबलना निंगथौदा हाइरकी निंगथौ असुमना अखोइना पोर अदु दिलावरगी नत्ते हाइबदु खंजरखिबनी निंगथौना हाइरई नंगना दुमना तौरगा पोर अदु मागी नत्ते हाइबदुदी कमदौना बिरबल हाइरकी निंगथौ कनागुंबा करबार तौबा मिओय अमगी ममांगदा माना पुरैबा योलिबा पोर अदु फजते मगुल याउदे हाइरुबा थोलबदी महागना वादु कदौनुंगदा यानिंगलोय महागना पोर अदुगी मरामदा संदोक्तुना खैतंगतेसु हाइदुना थागतनबा होनरकनी अदु मागना सुंगतौ तौरखिदे अदुत नतना पोर अदु मसामकी ओइदबना मरम ओइदुना तांग हाइरमबदगी ममन खंगता तादुना फावबा योंथोक्लगे खलखिबनी सिनासु लोइजद्री निंगथौ अखोइना पोतुगी मरमदा हंगचरुरबा अमसुंग मागी मवोंगदुदा चिंगनरकपदगी दुकान फंबा यावबा मिओय अदुदा करिगुंबा दिलावरना तौरिबा थबग सिदा नंगसु यारंबा थोक्लबदी नंगसु सोइदना चैराक फंगनी चैराक फंगनिंगद्रबदी अचुमदु सेंगना हाइरउ हाइदुना किहंदुना हंगलुबा मतुंगदा महागना वरी खुदिंगबा अचुमदु लिथोरखिबनी इनिंगथौना अचुमबा वरी खुदिंगबा मंगोंदगी खंगबिबा यागनी सुमना बिरबलना हाइखि सिगितुंगदा दिलावरबु कौहंदुना निंगथौना सुमना हाइरई दिलावर नंगना मीगी मपोर अदुबु नपोत सादुना मुन्नबा नमहतनबा होनरुबगिदमक चही अमा फादोक ओइना थंबा तारे अदुगा नंगना समशेरसिंगदा पैसा मसिंग 500 सु पीगिबा तारे सुमना दिलावरबु फादुना पुसिलनकी बिरबलदा निंगथौना हाइहौई बिरबल ngasi nangna yamna haisingna asumbodu puthorखिबनी मसिगिदमक अइना नंगबु थागली सुमना निंगथौना बिरबलबु थागतकी वारी सि मतांग सिदा लोइसिनजरे ताबिरिबा खुदिंगमकपु थागतचरी।